Karigi amuk suninganari Nagagro aigi kamoy se Hello guys, masih ai vlog haijab tare ano boy dini kogi lam chatlaga khoi mana khara chak chana bagi ano bon ngai ba vlog ama ngasi pura laksare koi jat ka do yam pam jina koi Kasom Khullen mayam na ju dum phajaina dum longna ba jaga ne adu oren chalani duga phaja phaja ba scenery adagi chabi thakpi wari watai ama ko ka dum tora ne do to nungai ni Ado keren, chala lagi yang sih. Saya malu mabang kerap punca leh usik saya. Lagi mana pun tahu bahasa ngai mau yung dako. Lo silinder hangjalan ni tu kan. Kau je sanap tahu ne. Lo yo je. Main main bahasa jaga. Apa kau je kalau dong namjar ke dong masih dia dong main ne dong yang dia je. Kerja ke. Lagi malu apa kerana lau ini tahu dia kau ini teman tonggong di lagi juga teman tonggong tu lagi. Hello guys, aku je mi je suzara mi taruk ni aku yang si jadi suzara ni je. Aku je jam le ama Romeo le ama Bitcoin. Antoro. Yare. Okay, Rono. Aku je dah pun sudah le. Ini Romeo dia aku je second. Kau dia minai apa kita apa? Aduh, iyo jangan nambi dah kau kan namjar lagi tu kan apa tu orang kan sport apa orang kan kau ini pasar berapa kau ini scenario apa tarik kau? Ada pasar berapa kau lagan tarik kemana? Lenda tu mulai biramu. Kalau ni juga kalau tahu ni. Macam-macam. Keci mari ahum lau ke? Ibu. Swear I won't forget this, why do I regret this? In my mind reckless, thoughts are feeling endless. Sitting up I'm breathless, anxiety's infectious. I feel so defenseless, betrayed and embarrassed. I hate being open, I hate being broken. I feel like an ocean filled up with emotion. Anger ain't a potion, rub it on like lotion. I can feel it soaking, reopen, the scars have awoken. I can't move on till I let go. I feel so lost, never at home. Need to be strong, every breath hope. Cause I can't move on till I let go. I can't move on till I let go. I feel so lost, never at home. Need to be strong, every breath hope. Cause I can't move on till I let go. A nice road to feel. I slip off the peel and crash all the steel. Will I ever heal? I can't move on till I let go. I feel so lost, never at home. Need to be strong, every breath hope. Cause I can't move on till Tuti em này. Đây. Cô giờ sport nó không nhiều đấy chị qua. Đi lấy vậy. Cô đóng bút vào. À thôi. Mà xoay ra mà khai ra thùng đi sang cái cà đi cô. Cái ra thùng này vậy. À không gì. À phát đây.
이거 가라 디다 양 디다 돼. 또 이행하지 비디오지 호래. 거기 이제 맞았다. 너 잘래? 아, 너 봐. 빨리 와야 학장 게. 덕분이 나고. 스포츠 쇼에 떠오래. 가 각래 할 따라. 탑득이 이거 막 하더이. 또. 넘매봐. 스포츠. 아도. 이도를 막 하잖아. 남자게. 그냥 랭들 레비럼. कौन है वो कहाँ से वो आया चारों दिशाओं में तेज सा वो छाया उसकी भुजाएं बदलें कथाएं भागीरथी तेरी तरफ शिव जी चले देख जरा ये विचित्र माया संतति प्रमोदमानमानसे कृपा कटाक्ष धोरणी निरुद्ध दुद्धरापरि क्वचित् दिगम्बरे मनो विनोदमेदुवस्तुनि जटाभुजङ्ग पिङ्गलस्फुरत्फणामणि प्रभ कदम्ब कुङ्कुमद्रव प्रलिप्त दिग्वधूके मदान्ध सिन्धुरस्फुरद्भगुत्तरीय मेधुरे मनो विनोदमद्भुतं विभक्तु भूतभर्तरे 아, 우리 깜짝 이거. 어때? Thi untuk pelai nak sah untuk kan ni. Ambil aku. Asyik thi bay ni ni dùng này rất ngâm rồi thi bay ni. Thay rồi thay là cái này này. Lâu quay mà chưa? Ibu gas đi tuang ni je. Gas. Siksi à, mai chính cái đâu vui chứ. Yang matak sih, saya yang chen ni dah hat ucap kira.
ꯑꯩꯈꯣꯏ ꯃꯈꯥꯗ ꯀꯨꯝꯊꯔꯛꯑꯦꯕꯀꯣ ꯑꯩꯈꯣꯏ ꯀꯩꯅꯣ ꯇꯧꯋꯦꯕ ꯄꯨꯡ 11 ꯃꯈꯥꯏ ꯇꯥꯁꯜꯂꯛꯑꯦꯕ ꯑꯗꯨꯅ ꯅꯨꯡꯉꯥꯏꯇꯦꯕ ꯅꯨꯃꯤꯠ ꯌꯨꯡꯈꯠꯂꯛꯄꯅꯤꯅꯀꯣ ꯍꯥꯏꯗꯤ ꯖꯒꯥꯁꯤꯒꯤ ꯋꯥꯔꯤ ꯑꯗꯨꯝ ꯂꯩꯕꯅꯦꯕ ꯃꯐꯝ ꯈꯨꯗꯤꯡꯒꯤ ꯋꯥꯔꯤꯁꯦ ꯑꯗꯨꯝ ꯍꯥꯏꯗꯤ ꯖꯒꯥꯒꯤ ꯑꯣꯏꯅꯀꯣ ꯑꯗꯨꯅ ꯅꯨꯡꯉꯥꯏꯇ꯭ꯔꯦ ꯆꯥꯛ ꯇꯣꯛꯑꯒꯅ ꯅꯨꯃꯤꯠ ꯀꯩꯅꯣ ꯇꯥꯔꯛꯑꯕꯅꯤꯅꯀꯣ ꯑꯗꯨꯅ ꯁꯣꯝ ꯅꯥꯀꯟꯗ ꯆꯠꯂꯒ ꯅꯝꯖꯔꯛꯀꯦ ꯑꯗꯣ ꯑꯖꯣꯏꯗꯣ ꯁꯤꯗ ꯃꯊꯤ ꯐꯥꯏꯅꯦ ꯂꯩꯍꯧꯕꯅꯦꯕ ꯑꯗꯨꯅ ꯃꯥ ꯃꯊꯤ ꯐꯥꯏꯕ ꯂꯣꯏꯁꯜꯂꯛꯑꯃꯦ ꯋꯥꯏ ꯈꯔ ꯁꯪꯕ꯭ꯔꯣ ꯀꯃꯥꯏꯅ ꯇꯧꯕꯅꯣ ꯋꯥꯏ ꯁꯪꯕ꯭ꯔꯣ ꯑꯋꯥꯕ ꯀꯣꯛꯄ꯭ꯔꯣ ꯍꯥ ꯃꯁꯤꯒꯤ ꯑꯩꯈꯣꯏ ꯖꯔꯅꯤꯁꯨ ꯅꯨꯡꯉꯥꯏꯕ꯭ꯔꯣ ꯀꯃꯥꯏꯅ ꯇꯧꯒꯦ ꯌꯥꯝ ꯅꯨꯡꯉꯥꯏꯈ꯭ꯔꯦ ꯑꯁꯨꯝ ꯊꯣꯡꯉꯤ ꯅꯨꯡꯉꯥꯏꯌꯦꯕꯀꯣ ꯃꯊꯛꯇ ꯂꯩꯅꯔꯤꯀꯣ ꯆꯥꯛ ꯊꯣꯡꯉꯤ ꯆꯥꯛ ꯊꯣꯡꯉꯤꯌꯦ ꯑꯗꯣ ꯌꯦꯡꯉꯁꯦ ꯍꯣꯔꯦꯟ ꯑꯗꯨꯝ ꯌꯦꯡꯍꯜꯂꯛꯀꯦꯕꯀꯣ ꯑꯩꯈꯣꯏꯁꯦ ꯏꯟꯖꯥꯡ ꯊꯣꯡꯉꯤꯕ ꯁꯤꯗ ꯂꯩꯔꯦ ꯀꯔꯤꯒꯤ ꯑꯃꯨꯛ ꯁꯨꯅꯤꯡꯍꯟꯅꯔꯤ ꯑꯩꯒꯤ ꯊꯃꯣꯏꯁꯦ ꯊꯃꯣꯏ ꯍꯨꯔꯥꯟꯕꯤ ꯅꯪꯅ 우르르 옌리 밤리뚜나 그리기 아무 수닝한 날이 나오고 아이기 타모이세 타모이 우란비는 나 밑에 땅통 통을 안 거. mấy cái hết sao mấy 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 trong kìa mà alo ở đâu nó mắc kẹt không Akiba aigi karana Toramu tamu kaidano Nungai isan wakini dạ bà ꯑꯩꯈꯣꯏꯁꯦ ꯍꯧꯖꯤꯛꯁꯦ ꯏꯟꯖꯥꯡꯁꯦ ꯃꯨꯜꯂꯛꯄꯒꯤ ꯊꯥꯛꯇ ꯌꯧꯁꯜꯂꯛꯑꯦ ꯑꯗꯣ ꯃꯌꯥꯝꯁꯦ ꯃꯥꯏ ꯃꯥꯏ ꯊꯣꯛꯄꯀꯣ ꯂꯩꯅꯈ꯭ꯔꯦ ꯋꯥꯔꯤ ꯁꯥꯟꯅꯕꯅ ꯁꯥꯟꯅꯕ ꯑꯗꯒꯤ ꯐꯝꯕꯅ ꯐꯝꯕ ꯃꯥꯏ ꯃꯥꯒꯤ ꯃꯨꯠꯁꯦ ꯍꯧꯖꯤꯛꯁꯦ ꯑꯣꯐꯇ ꯂꯩꯅꯔꯤꯕ ꯉꯥꯏꯍꯥꯛ ꯂꯩꯔꯒꯗꯤ ꯑꯩꯈꯣꯏ ꯃꯨꯠꯁꯦ ꯑꯞꯒ꯭ꯔꯦꯗ ꯇꯧꯔꯛꯀꯅꯤ ꯑꯗꯨꯅ ꯍꯧꯖꯤꯛ ꯑꯩꯈꯣꯏ ꯏꯟꯖꯥꯡꯁꯦ ꯑꯃꯨꯛꯇꯪ ꯌꯦꯡꯃꯤꯟꯅꯁꯦ ꯃꯌꯥꯝꯅꯤꯅꯦ Uhinda lo manba ꯃꯤꯅꯥꯏ ꯃꯥꯟꯕ ꯅꯪꯀꯣ cô kì cô man mà chứ bùa ꯏꯟꯖꯥꯡꯁꯦ ꯐꯖꯔꯛꯑꯕꯅꯤ ꯃꯨꯜꯂꯛꯑꯕꯅꯤ ꯑꯉꯥꯡꯕ ꯁꯤ ꯄꯥꯔꯇꯛꯁꯦ ꯉꯁꯤ ꯄꯥꯔꯇꯛꯁꯦ ꯑꯩꯒꯤ ꯄꯣꯠꯊꯣꯛꯁꯦꯀꯣ ꯍꯥꯎꯔꯝꯗ꯭ꯔꯒꯗꯤ ꯅꯪ ꯅꯨꯡꯉꯥꯏꯅꯤ ꯕꯨꯅ ꯅꯪ ꯃꯨ ꯍꯥꯞꯄ ꯉꯧ ꯍꯥꯎꯔꯝꯗ꯭ꯔꯒꯗꯤ ꯃꯥ ꯑꯃꯨꯛ ꯍꯥꯞꯄ ꯉꯧꯒꯗꯝ ꯍꯥꯎꯕ ꯑꯃꯁꯨꯡ ꯍꯥꯎꯇꯕ ꯍꯥꯏꯕꯁꯤ ꯃꯍꯤꯁꯤ ꯈꯤꯇꯪ ꯍꯥꯞꯄꯒ ꯏꯟꯖꯥꯡ ꯍꯥꯎꯕ ꯍꯥꯎꯇꯕꯁꯦ ꯑꯩꯈꯣꯏꯒꯤ ꯃꯆꯨꯁꯤꯗꯪ ꯎꯕꯗ ꯈꯪꯉꯝꯃꯅꯤ ꯑꯩꯈꯣꯏꯒꯤ ꯆꯥꯛꯇꯤ ꯃꯨꯜꯂꯦ ꯐꯖꯔꯦ ꯑꯩꯈꯣꯏ ꯊꯣꯡꯕ ꯍꯥꯏꯁꯤꯅꯤ ꯏꯟꯖꯥꯡꯁꯦ ꯃꯆꯨ ꯐꯖꯕꯅꯤꯅ ꯑꯗꯨꯝ ꯍꯥꯎꯒꯅꯤ ꯍꯥꯏꯕꯒꯤ ꯑꯁꯥꯁꯦ ꯑꯗꯨꯝ ꯆꯥꯎꯅ ꯊꯥꯖꯕ ꯂꯩ ꯑꯩꯈꯣꯏꯒꯤ ꯍꯟꯗꯛꯀꯤ ꯑꯩꯈꯣꯏꯒꯤ ꯕꯣꯠꯀꯤ ꯃꯇꯥꯡꯗ ꯑꯩꯈꯣꯏꯒꯤ ꯁꯔꯀꯥꯔ ꯄꯥꯏꯒꯅꯤ ꯍꯥꯏꯕꯒꯤ ꯑꯁꯥ ꯆꯥꯎꯅ ꯂꯩꯕ ꯑꯗꯨꯃꯥꯏꯅ ꯑꯩꯈꯣꯏꯒꯤ ꯏꯟꯖꯥꯡꯁꯨ ꯍꯥꯎꯒꯅꯤ ꯍꯥꯏꯕꯒꯤ ꯑꯁꯥ ꯌꯥꯝ ꯆꯥꯎꯅ ꯂꯩꯔꯤ ꯌꯥꯔꯦ ꯍꯧꯖꯤꯛ ꯂꯩꯔꯤꯕ ꯀꯟꯗꯤꯁꯟꯁꯤ ꯑꯩꯈꯣꯏ ꯏꯟꯖꯥꯡꯁꯤ ꯃꯨꯜꯂꯛꯄꯒꯤ ꯆꯥꯡ ꯃꯍꯤ ꯍꯧꯖꯤꯛ ꯌꯥꯝ ꯊꯤꯅ ꯀꯪꯗꯔꯦ ꯍꯧꯖꯤꯛ ꯑꯩꯈꯣꯏꯒꯤ ꯐ꯭ꯔꯥꯏ ꯀꯣꯊꯕ ꯌꯥꯕꯒꯤ ꯇꯥꯏꯃꯤꯡꯗꯨ ꯌꯧꯁꯜꯂꯛꯄ ꯂꯣꯏꯅꯅꯀꯣ ꯂꯣꯏꯅꯅ ꯑꯩꯈꯣꯏ ꯈꯔ ꯀꯣꯊꯖꯔꯦ ꯑꯗꯣ ꯌꯥꯝꯗꯤ ꯌꯥꯝꯍꯧꯗ꯭ꯔꯦ ꯁꯣꯝꯗ ꯃꯍꯤ ꯍꯥꯞꯆꯤꯜꯂꯛꯑꯦ ꯁꯤ ꯑꯣꯈꯥꯏꯌꯣ ꯑꯖꯣꯏ ꯍꯣꯏꯔꯣꯡ ꯁꯥ ꯊꯨꯝꯗꯦ ꯑꯣꯈꯥꯏꯌꯣ ꯑꯩ ꯉꯁꯥꯏ ꯍꯥꯏꯗ꯭ꯔꯣ Fazare ꯏꯟꯖꯥꯡ ꯃꯍꯤ ꯍꯥꯞꯄꯗꯤ ꯆꯞ ꯆꯥꯗꯣꯏꯅꯤꯅꯦ ꯑꯦ ꯆꯞ ꯆꯥꯗ꯭ꯔꯨ ꯍꯣꯏ ꯑꯉꯧꯕꯩꯕꯨꯗꯤ ꯐꯖꯔꯦ ꯑꯩ ꯉꯁꯥꯏꯅ ꯍꯥꯏꯗ꯭ꯔꯣ ꯂꯣꯏ ꯊꯨꯝ ꯐꯖꯩ ꯑꯝꯇ ꯌꯦꯡꯒꯦꯁꯦ ꯃꯌꯥꯝ ꯌꯥꯝ ꯄꯣꯠꯁꯦ ꯌꯥꯝ ꯂꯩꯔꯦꯕꯀꯣ ꯊꯨꯝ ꯈꯔ ꯌꯥꯏ ꯋꯥꯠꯂꯦ ꯁꯤꯗꯤꯅ ꯕꯥ ꯃꯨꯟꯒꯗꯕ꯭ꯔꯣ ꯊꯨꯝꯗꯤ ꯌꯦꯡꯉꯨ ꯑꯝꯇ ꯀꯃꯥꯏꯅ ꯇꯧꯋꯤ ꯅꯪ ꯊꯨꯝꯁꯦ ꯏꯅꯥꯎ ꯇꯣꯝꯕ ꯊꯨꯝꯁꯦ ꯑꯗꯨꯝ ꯐꯖꯔꯦ ꯑꯩ ꯇꯧꯕ ꯍꯥꯏꯅꯤ ꯏꯕꯨ ꯇꯧ ꯃꯥꯟ ꯊꯤꯟꯕꯅꯦꯕ
ꯆꯥꯒꯦ ꯃꯌꯥꯝ ꯑꯩ ꯉꯁꯥꯏ ꯂꯥꯎꯒꯗꯤ ꯆꯦꯟꯖꯕꯅꯦ ꯑꯩꯈꯣꯏ ꯆꯥꯛ ꯆꯥꯕ ꯍꯧꯔꯦ ꯍꯧꯖꯤꯛꯁꯦ ꯑꯗꯣ ꯆꯥꯛ ꯇꯣꯛꯑꯒ ꯖꯒꯥ ꯁꯣꯝ ꯅꯥꯀꯟꯗ ꯐꯖꯕ ꯂꯩꯌꯦꯕ ꯑꯗꯨ ꯖꯒꯥꯗꯣ ꯐꯖꯕꯗꯣ ꯅꯝꯃꯛꯀꯦ ꯍꯧꯖꯤꯛꯀꯤꯗꯤ ꯆꯥꯛ ꯆꯥꯈꯤꯒꯦ ꯃꯌꯥꯝ ꯆꯥꯛ ꯆꯥꯕ ꯂꯣꯏꯔꯦ ꯍꯧꯖꯤꯛ ꯑꯩꯈꯣꯏꯁꯦ ꯀꯣꯜꯂꯤꯛ ꯐꯦꯡꯉꯅꯤ ꯑꯗꯨꯒ ꯀꯣꯜꯂꯤꯛ ꯂꯣꯏꯁꯤꯜꯂꯒ ꯒꯥꯔꯤꯗ ꯍꯥꯞꯆꯤꯜꯂꯅꯤ ꯑꯗꯨꯒ ꯆꯠꯂꯅꯤ ꯑꯗꯨ ꯀꯣꯜꯂꯤꯛ ꯐꯦꯡꯕꯁꯦ ꯍꯥꯏꯐꯦꯠꯇꯪ ꯆꯠꯂꯛꯀꯦ ꯃꯌꯥꯝꯁꯦ ꯀꯣꯜꯂꯤꯛ ꯐꯦꯡꯉꯕꯣ ꯑꯗꯨ ꯁꯦꯝꯁꯤ ꯅꯃꯥꯏꯅ ꯏꯟꯈꯠꯂꯛꯏ ꯂꯩꯅ ꯊꯕꯛ ꯐꯕ ꯐꯥꯈ꯭ꯔꯦ ꯉꯥꯒꯤ ꯐꯕ ꯋꯥꯅꯤ ꯅꯪꯒꯤꯗꯤ ꯀꯩꯅꯣ ꯑꯗꯨ ꯈꯤꯇꯪ ꯐꯕ ꯁꯥꯒꯦ ꯇꯧꯔꯒ ꯌꯥꯏ ꯌꯥꯏ ꯃꯌꯥꯝ ꯀꯩꯅꯣ ꯇꯧꯔꯒꯦ ꯂꯣꯏꯁꯤꯜꯂꯒꯦ ꯐꯦꯡꯖꯔꯦ ꯑꯅꯤ ꯁꯨꯅ ꯂꯩꯇ꯭ꯔꯕ ꯃꯤ ꯃꯁꯛꯇꯤ ꯎꯍꯜꯂꯛꯀꯅꯨ ꯀꯣꯟ ꯐꯦꯡꯕꯒꯤ ꯑꯩ ꯀꯥꯏꯗꯤ ꯀꯩꯅꯣ ꯈꯨꯝꯒꯂꯣ ꯀꯌꯥ ꯊꯜꯂꯅꯤ ꯍꯥꯏꯕ ꯑꯣ ꯁꯛ ꯎꯍꯜꯂꯛꯀꯅꯨ ꯍꯥꯏꯅ ꯇꯧꯔꯦꯅ ꯍꯧꯔꯦꯅꯦꯅ ꯒꯥꯔꯤꯁꯦ ꯀꯩꯅꯣ ꯇꯧꯔ ꯂꯩꯔꯝꯃꯦ ꯊꯥꯎꯁꯨ ꯂꯩꯔꯝꯃꯦ ꯆꯥꯛ ꯇꯣꯛꯑꯒ ꯃꯕꯨꯟ ꯇꯤꯡꯀꯤ ꯀꯥꯏ ꯂꯩꯔꯝꯃꯦ ꯅꯨꯡꯉꯥꯏꯕ ꯄꯥꯎ ꯍꯥꯏꯇꯥꯔꯦꯅꯦ ꯐꯖꯔꯦ ꯂꯩꯔꯝꯃꯦ ꯀꯥꯏ ꯂꯩꯔꯝꯃꯦꯕ ꯇꯤꯡꯀꯤ ꯃꯈꯥꯒꯤꯗꯣ ꯅꯨꯡ ꯃꯆꯥꯗꯨꯗ ꯌꯩꯕ ꯃꯥꯜꯂꯦ ꯀꯔꯝꯕ ꯊꯥꯈꯤꯕꯅꯤ ꯑꯩꯈꯣꯏꯒꯤ ꯅꯨꯡꯒꯨꯝꯕ ꯑꯝꯗ ꯌꯩꯈꯤꯕꯖꯥꯠꯅꯤ ꯇꯥꯔꯛꯏꯁꯦ ꯇꯦꯡꯀꯤ ꯃꯧꯕꯤꯟ ꯇꯦꯡꯀꯤꯁꯦ ꯀꯩꯅꯣ ꯇꯧꯕ ꯀꯥꯏꯔꯦꯕ ꯍꯧꯖꯤꯛ ꯂꯩꯔꯤ ꯖꯒꯥꯁꯦ ꯁꯤꯗ ꯂꯩꯔꯦ ꯍꯧꯖꯤꯛꯁꯤ ꯄꯨꯡꯁꯦ ꯀꯩꯅꯣ ꯇꯥꯁꯜꯂꯦ 1, 2, 3 ꯃꯈꯥꯏ ꯇꯥꯁꯜꯂꯦ ꯑꯩꯈꯣꯏꯁꯦ ꯒꯥꯔꯤ ꯃꯅꯨꯡꯗ ꯂꯩꯔꯤ ꯏꯃꯥꯟꯅꯕ ꯉꯥꯏꯔꯤ ꯑꯩꯈꯣꯏꯒꯤ ꯀꯩꯅꯣꯗꯒꯤ ꯂꯥꯛꯀꯗꯣꯏꯅꯦ ꯋꯥꯡꯈꯦꯝ ꯕꯖꯥꯔꯗꯒꯤ ꯈꯔ ꯆꯪꯁꯤꯜꯂꯒ ꯂꯩꯌꯦꯕ ꯃꯣꯏ ꯌꯨꯝꯁꯤꯀꯣ ꯑꯗꯣ ꯌꯥꯝꯅ ꯁ꯭ꯃꯥꯔꯠ ꯑꯣꯏꯕ ꯏꯃꯥꯟꯅꯕꯅꯦ ꯍꯥꯏꯖꯕ ꯇꯥꯔꯦ ꯑꯩꯈꯣꯏꯒꯤ ꯋꯥ ꯑꯃ ꯍꯥꯏꯕ ꯃꯇꯝꯗ ꯌꯥꯗꯕꯗꯣ ꯇꯧꯗꯦꯕ ꯃꯉꯣꯟꯗꯗꯤ ꯍꯣꯏ ꯚꯥꯏ ꯑꯗꯨ ꯇꯧꯁꯤ ꯑꯩꯈꯣꯏꯒꯤ ꯌꯥꯝꯅ ꯁ꯭ꯃꯥꯔꯠ ꯑꯣꯏꯕ ꯍꯥꯏꯇꯥꯔꯦꯅꯦꯀꯣ ꯑꯩꯈꯣই ꯁꯨꯝ ꯂꯨꯅ ꯇꯤꯟꯅꯕ ꯏꯃꯥꯟꯅꯕ ꯑꯃ ꯑꯣꯏꯕꯩꯔꯥ ꯈꯪꯗ꯭ꯔꯦꯀꯣ ꯑꯁꯦꯡꯕ ꯏꯃꯥꯟꯅꯕ ꯍꯥꯏꯕꯁꯤꯗꯤ ꯑꯩꯈꯣꯏꯒꯤ ꯀꯩꯅꯣꯝ ꯍꯥꯏꯕ ꯃꯇꯝꯗ ꯑꯗꯨꯝ ꯌꯥꯏꯑꯕ ꯏꯃꯥꯟꯅꯕꯁꯤꯀꯣ ꯚꯥꯏ ꯁꯨꯃꯥꯏꯅ ꯇꯧꯔꯦ ꯍꯥꯏꯕ ꯃꯇꯝꯗ ꯚꯥꯏ ꯃꯇꯦꯡꯁꯦ ꯑꯗꯨꯝ ꯄꯥꯡꯉꯦ ꯍꯥꯏꯇꯥꯔꯦ ꯑꯩꯒꯤ ꯑꯣꯏꯅꯗꯤ ꯑꯗꯨꯝ ꯃꯇꯦꯡ ꯄꯥꯡꯕꯤ ꯍꯥꯏꯇꯥꯔꯦ ꯑꯗꯨꯝ ꯁꯨꯃꯥꯏꯅ ꯇꯧꯔꯒꯗꯤ ꯑꯗꯨ ꯇꯧꯁꯦꯅꯀꯣ ꯑꯗꯣ ꯍꯧꯖꯤꯛꯇꯁꯨ ꯍꯥꯏꯐꯦꯠꯇꯪ ꯍꯥꯏꯕ ꯃꯇꯝꯗ ꯑꯗꯨꯝ ꯚꯥꯏ ꯑꯩ ꯂꯥꯛꯑꯒꯦ ꯅꯣꯏ ꯂꯩꯔꯝꯃꯣ ꯈꯣꯠꯂꯣ ꯑꯗꯨꯝ ꯍꯥꯏꯌꯦꯕꯀꯣ ꯑꯗꯨꯃꯥꯏꯅ ꯑꯩꯈꯣꯏꯒꯤ ꯏꯃꯥꯟꯅꯕ ꯑꯃ ꯑꯣꯏꯕꯒꯤ ꯑꯩꯈꯣꯏꯒꯤ ꯂꯩꯊꯣꯛꯄ ꯏꯃꯥꯟꯅꯕ ꯃꯌꯥꯝ ꯂꯩꯌꯦꯕ ꯑꯗꯨ ꯇꯧꯋꯦ ꯚꯥꯏ ꯑꯩ ꯊꯕꯛ ꯂꯩ ꯑꯗꯨ ꯇꯧꯋꯤ ꯀꯥꯏꯅ ꯂꯩꯌꯦꯕ ꯏꯃꯥꯟꯅꯕꯗꯨꯁꯨ ꯑꯗꯨꯒꯨꯝꯕꯗꯣ ꯑꯣꯏꯗꯕ ꯍꯥꯏꯇꯥꯔꯦꯅꯦ ꯀꯩꯅꯣꯝ ꯍꯥꯏꯔꯀꯥꯟꯗ ꯑꯗꯨꯝ ꯌꯥꯕꯤꯕꯗꯣ ꯑꯗꯨꯃꯥꯏꯅ ꯑꯣꯏꯌꯦꯕ ꯑꯗꯣ ꯊꯦꯡꯛ ꯌꯨ ꯁꯣ ꯃꯁ ꯋꯥꯍꯩꯗ ꯊꯦꯡꯛ ꯌꯨ ꯈꯤꯇꯪ ꯍꯥꯏꯕꯗꯨ ꯅꯠꯇꯕ ꯊꯃꯣꯏꯗꯒꯤ ꯑꯣꯏꯕ ꯌꯥꯝ ꯊꯥꯒꯠꯆꯅꯤꯡꯕꯗꯣ ꯍꯥꯏꯇꯥꯔꯦꯅꯦ ꯑꯩꯅ ꯚꯤꯗꯤꯑꯣꯁꯤꯗ ꯍꯥꯏꯖꯔꯛꯏꯁꯦ ꯌꯥꯝꯅ ꯊꯥꯒꯠꯆꯅꯤꯡꯕ ꯍꯥꯏꯇꯥꯔꯦ ꯊꯃꯣꯏꯗꯒꯤ ꯑꯣꯏꯅ ꯍꯥꯏꯇꯥꯔꯦ ꯆꯤꯟꯗ ꯈꯤꯇꯪ ꯅꯠꯇꯕ ꯑꯗꯨ ꯑꯣꯏꯖꯕ ꯑꯗꯣ ꯌꯥꯝ ꯊꯤꯅ ꯊꯥꯒꯠꯆꯔꯤ ꯍꯥꯏꯇꯥꯔꯦ ꯑꯩꯒꯤ ꯏꯃꯥꯟꯅꯕ ꯖꯛꯁꯟ ꯍꯨꯏꯗ꯭ꯔꯣꯝ ꯃꯤꯡꯁꯦ ꯁꯨꯃꯥꯏꯅ ꯀꯧꯋꯦ ꯃꯣꯏꯁꯦ ꯍꯨꯏꯗ꯭ꯔꯣꯝꯅꯦꯕ ꯑꯗꯣ ꯍꯣꯔꯦꯟ ꯂꯥꯛꯑꯀꯥꯟꯗ ꯚꯤꯗꯤꯑꯣ ꯃꯇꯦꯛ ꯑꯃꯇꯪ ꯅꯝꯖꯔꯛꯀꯦ ꯑꯗꯣ ꯌꯦꯡꯉꯁꯤ ꯒꯥꯔꯤꯁꯤ ꯆꯤꯡꯍꯟꯗꯣꯏꯅꯦ ꯒꯥꯔꯤ ꯑꯆꯧꯕ ꯑꯃ ꯄꯨꯔꯛꯑꯅꯤ ꯑꯗꯨ ꯒꯥꯔꯤ ꯆꯤꯡꯉꯅꯤ ꯑꯗꯨꯒ ꯋꯥꯛꯁꯣꯞꯇ ꯄꯨꯁꯜꯂꯒ ꯁꯦꯝꯍꯜꯂꯒꯦ ꯍꯧꯖꯤꯛꯀꯤ ꯑꯣꯏꯅꯗꯤ ꯂꯣꯏꯁꯤꯜꯂꯒꯦ ꯏꯃꯥꯟꯅꯕ ꯂꯥꯛꯑꯦ ꯁꯤꯗꯁꯨ ꯏꯃꯥꯟꯅꯕ ꯂꯥꯛꯑꯦꯕ ꯃꯣꯏ ꯆꯠꯂꯨꯏ ꯊꯦꯡꯅꯕꯅꯦ
quay chiếc xe lẻ đây khum sô kê thanks mà bữa nay vào còn chính bây giờ bên ra bên 아니 씨. 아코이 노이데 똥게. 제 똥 룸달라니. 어디네? 해본 똥을. 아이짜. 할래 아코이 집 찍는 거는 할래. 잘해. Marabom July, Mojo Hagalu Buzan, Kasom Khullen Lakba. Ado Moy Garinya Suma Kalayina. Marab Krapule. Takaba. Weather is romantic weather ni uji leje. Kasom Khullen chat pagi blog sidi swai de lo chelage awa nungai mayam thengnare ba wa bong ang de talle bilai tre ba do video lo chelage utang video do nungai video pujake yaksam ko chat pagi amma ko khari nungai ni khale khari tawrane ba yeng asi lo chelage